ai nangbo ni kong mata udah lay pengamde nangbo tak muning doon lay ay sa tama mo tak muning ado ngasi dia ko ni panthungpham do yong na chatlasidana yaay tamo Karino mi tawrisibu chana pide huju phau halakri mi ngachina yam thenglabsibu kaido ya harbu namabu kaibu pakat pada yadre mi tawrise phone su switch off lai mi karino aibu matha sabne yadre matam ga phatta basida aibu karino mi tawrisibu kadai dana ina chalaga thiga doisibu mabung ma pam lai dana thiru chalo haini sunate karino huji aina taw doisibu karino mano karino tadi harap ya mi whaim tadi karino ta haida bidat lay krisi karino ba ma koy pakhalam gani habsi kay khanda bara ma bu pagi angang ni mi karino ma na khalisibu wa em ta der pa yadana ma ta chatre hoji yang sorok sisu thing ma da loira man tawrise la timi karino hoji phok tawrisibu karino mi ji sina khalisibu phone su switch off thamjeli hoji asyam theng hosibu ta hoi mai haida bi da lay krisibu ma bu kai chatli jano ba matam na siya patrakan sila mana khalisi karino ba ko ti jese magongam nimi ima kamay taw dun ko si jese bo ay pakapati yadri mi karino mama hawjik pung masina suyam theng labo sibo mabu halakri ba sibo na koy na ka phone taw dun harak lam bro karai chat kani ka hairam ge mabu amuk ta sumna taw bai sa na ti habane karino mana khali ba sibo ay bu phat nung da tholam gadra na pakhale mi lai ba yadre sa se karino tawrisibu aibu matha sabra yadre mi tawrisibu oi pabo ai khode su kari mata hairamde karam matam da thokrino su khanghaude ma ibe ma karino mi na sina khalibo khalasibu babu phone tawduna hairak pa yaidana ima si tawre adu tawre dana kari mata hairak tabina ma na sujor tawshalebe si kari gino ma lai pham chafam khangdre nabu ngabu na pa ma laidana thiba chalan gani su nate karino ima ga nang pabung ga sina karino tawdoi sibo khoi na hujibu kai dawdoi no karai da chalaga thigudoi no ma gyan da mande haibani karino ma ayapali yaidana matam na sok phatraba matam asida ima laifam chafam khangdre ima laifam khangdre karino huji aina tawgadaba sibo o ibema ibema nang bukarai da no nang karino mathong maram da khangandri sibo ima khoida ima di lay ngamdre ne tawrisibu aibo karino mana khalibisibu ay yam sawninge ima kapaga ko chi thola kada banate to yare chelam basu yai ko chi do yare am henjena su khanjil no hayeng bok yeng ase adu hayeng bok sida ne karimu mathong marang khangra gadi police ta paw pire sima kesu nungai ta am hena su khanjil no da Ibema na che do magi khangna chana manu pa ka leibra ba nang mo khangbro ima ko chi gi khangna banu pa de leiba yam ta ude mo ta su se na wale su sa de adu gumba leiba su leira mane habu su thaja de morom da chi se ai su gyan mami ni ma khalo ba chi chen ta si kai no na adu ima asi eng stang si yeng ase he no ngala ga ne kai no do tawr se ba police ta bu paw pi bra kai no tawr se ba yare kapan sun to kapala si thola kadam nati ima di lai bom khangre patta nung da thola budi yengo matam na patta basida ne kari gum chen chong na tarum laga di phai adu na tadu na yengo ima lai bangamdre dong halaga taram mega leiram mega na tari ba paw me amara sida ima lai bom khangre ne be ma na che do kari no mana khalli basibo bodu yum masidi jummida asa imong nupina harakpadu asigi yum masini ne mi mata leitaba jala ma khoi sibo ai khoi na ona taina chatuna wa na nga sai dagi thiruri basidi yum masini da sumi bondu amuk ta kaudu na yengo yum masibo mi mata leitaba bro chalik lagi yum na tro hoi mane ahal ani aduna liklagi paw hanba laklibani haiba wafam adu tabada mama aduna wakal nungaitana leramba adu yamna haraurami imung do ina phambiro lengsen biro khuramjari ai khoi amukta changjarake
ꯂꯦꯡꯁꯤꯟꯕꯤꯔꯣ ꯁꯣꯐꯥ ꯑꯁꯣꯝꯗ ꯐꯝꯕꯤꯌꯨ ꯉꯔꯥꯡꯗꯣ ꯑꯩꯒꯤ ꯏꯆꯥꯅꯨꯄꯥ ꯑꯃꯈꯛ ꯌꯥꯎꯖꯕꯗꯨꯅ ꯁꯣꯝꯒꯤ ꯏꯆꯥꯅꯨꯄꯤ ꯑꯗꯨꯕꯨ ꯏꯃꯧ ꯑꯣꯏꯅ ꯄꯨꯗꯨꯅ ꯂꯥꯛꯂꯦ ꯑꯗꯨꯒꯤ ꯄꯥꯎ ꯑꯃꯠꯇ ꯍꯥꯏꯗꯣꯛꯆꯒꯦ ꯍꯥꯏꯗꯨꯅ ꯂꯥꯛꯆꯔꯤꯕꯅꯤ ꯌꯨꯝꯗꯒꯤꯗꯤ ꯑꯩꯈꯣꯏ ꯌꯥꯝꯅ ꯉꯟꯅ ꯂꯥꯛꯆꯕꯅꯤ ꯑꯗꯨꯕꯨ ꯌꯨꯝ ꯑꯁꯤ ꯊꯤꯕꯗ ꯈꯤꯇꯪ ꯊꯦꯡꯗꯣꯛꯈ꯭ꯔꯦ ꯋꯥꯔꯧꯕꯤꯅꯨꯀꯣ ꯐꯝꯕꯤꯌꯣ ꯑꯗꯨꯝ ꯂꯦꯞꯇꯨꯅ ꯂꯩꯔꯦ ꯁꯣꯐꯥ ꯑꯁꯤꯗ ꯐꯝꯕꯤꯌꯨ ꯑꯩꯈꯣꯏ ꯕꯣꯟꯙꯨꯒꯤ ꯃꯆꯥ ꯑꯁꯤ ꯌꯥꯝꯅ ꯐꯕꯅꯤ ꯃꯄꯥꯟ ꯂꯝꯗ ꯂꯥꯏꯔꯤꯛ ꯇꯝꯗꯨꯅ ꯌꯥꯝꯅ ꯂꯥꯏꯔꯤꯛ ꯂꯥꯏꯁꯨ ꯊꯋꯥꯏ ꯌꯥꯎꯖꯕ ꯑꯉꯥꯡꯅꯤ ꯑꯗꯨꯕꯨ ꯆꯪꯈꯤꯕꯁꯨ ꯌꯥꯝ ꯀꯨꯏꯈꯤꯗ꯭ꯔꯤꯕꯅꯤ ꯊꯥ ꯑꯃꯃꯨꯛꯇ ꯉꯥꯏꯈ꯭ꯔꯤꯕꯅꯤ ꯑꯗꯨ ꯉꯔꯥꯡ ꯈꯪꯍꯧꯗꯅ ꯊꯣꯔꯛꯂꯒ ꯏꯆꯥꯅꯨꯄꯤ ꯑꯗꯨꯕꯨ ꯏꯃꯧ ꯑꯣꯏꯅ ꯄꯨꯗꯨꯅ ꯂꯥꯛꯂꯦ ꯑꯩꯈꯣꯏꯁꯨ ꯈꯤꯇꯪ ꯉꯟꯅ ꯂꯥꯛꯆꯕꯅꯤ ꯑꯗꯨꯕꯨ ꯌꯨꯝ ꯑꯁꯤ ꯃꯐꯝ ꯊꯤꯕ ꯍꯣꯠꯅꯕꯗ ꯑꯗꯨꯝ ꯈꯔ ꯊꯦꯡꯗꯣꯛꯈ꯭ꯔꯦ ꯋꯥꯔꯧꯕꯤꯅꯨ ꯑꯩꯈꯣꯏꯕꯨ ꯅꯨꯡꯁꯤꯕꯤꯌꯨ ꯑꯩꯈꯣꯏꯅ ꯁꯣꯏꯈꯤꯕ ꯂꯥꯟꯈꯤꯕ ꯌꯥꯎꯔꯕꯁꯨ ꯉꯥꯛꯄꯤꯌꯨ ꯑꯩꯈꯣꯏꯗꯤ ꯋꯥ ꯉꯥꯡꯕꯁꯨ ꯀꯥ ꯍꯦꯟꯅ ꯍꯩꯖꯗꯦ ꯑꯗꯣ ꯍꯣꯔꯦꯟꯁꯦ ꯅꯨꯃꯤꯠ ꯆꯪꯗ꯭ꯔꯤꯉꯩꯗ ꯈꯤꯇꯪ ꯉꯟꯅ ꯊꯤꯟꯕꯤꯔꯛꯎ ꯏꯆꯥꯅ ꯄꯥꯝꯗꯨꯅ ꯆꯠꯈ꯭ꯔꯕꯅꯤꯅ ꯀꯔꯤꯁꯨ ꯍꯥꯏꯅꯤꯡꯉꯥꯏ ꯂꯩꯇꯦ ꯃꯈꯣꯏꯅ ꯄꯥꯝꯖꯔꯤꯕꯁꯦ ꯊꯨꯡꯍꯟꯕꯤꯔꯒ ꯂꯣꯏꯔꯦ ꯑꯩꯁꯨ ꯋꯥ ꯌꯥꯝꯅ ꯉꯥꯡꯕꯁꯨ ꯍꯩꯖꯗꯦ ꯑꯗꯨꯝ ꯏꯆꯥꯅ ꯄꯥꯝꯗꯨꯅ ꯆꯠꯂꯤꯕꯅꯤ나 ꯃꯁꯥꯅ ꯌꯥꯅ ꯆꯠꯂꯤꯕꯅꯤ나 ꯑꯩꯈꯣꯏꯗꯤ ꯀꯔꯤꯁꯨ ꯍꯥꯏꯅꯤꯡꯉꯥꯏ ꯂꯩꯇꯦ ꯑꯩꯈꯣꯏꯒꯤ ꯋꯥꯕꯨ ꯈꯤꯇꯪ ꯉꯟꯅ ꯍꯣꯔꯦꯟ ꯃꯝꯗ꯭ꯔꯤꯉꯩꯗ ꯌꯧꯕꯤꯔꯛꯎ ꯁꯤꯇꯅꯤ ꯃꯃꯥ ꯇꯥꯕ꯭ꯔꯣꯅꯦꯍꯦ ꯆꯥ ꯅꯨꯡꯒꯥꯛꯇꯨ ꯄꯨꯊꯣꯔꯛꯎꯅꯦꯍꯦ ꯍꯣꯏ ꯑꯩꯈꯣꯏ ꯍꯣꯔꯦꯟ ꯌꯥꯝꯅ ꯉꯟꯅ ꯂꯥꯛꯆꯒꯦ ꯑꯩꯈꯣꯏ ꯍꯣꯔꯦꯟ ꯌꯥꯝꯅ ꯉꯟꯅ ꯂꯥꯛꯅꯕ ꯍꯣꯠꯅꯖꯒꯦ ꯅꯨꯃꯤꯠ ꯂꯩꯔꯤꯉꯩꯗ ꯂꯥꯛꯅꯕ ꯑꯩꯈꯣꯏ ꯀꯟꯅ ꯍꯣꯠꯅꯖꯒꯦ ꯄꯥꯕꯣ ꯆꯥ ꯁꯤꯗ ꯂꯩꯔꯦ ꯇꯦꯕꯜ ꯃꯊꯛꯇ ꯂꯣꯏꯅ ꯊꯝꯃꯒꯦꯀꯣ ꯍꯣꯏ ꯄꯤꯔꯣ ꯆꯥꯗꯣ ꯅꯪ ꯄꯥꯕꯨꯡ ꯑꯅꯤꯒꯤꯁꯨ ꯄꯤꯔꯣ ꯅꯪ ꯄꯥꯕꯨꯡꯒꯤꯁꯨ ꯊꯝꯃꯨ ꯑꯩꯈꯣꯏꯒꯤ ꯋꯥꯕꯨ ꯅꯨꯃꯤꯠ ꯆꯪꯗ꯭ꯔꯤꯉꯩꯗ ꯍꯣꯔꯦꯟ ꯈꯤꯇꯪ ꯉꯟꯅ ꯊꯤꯟꯕꯤꯔꯛꯎ ꯆꯥꯗꯨ ꯄꯥꯏꯕꯤꯌꯨ ꯍꯣꯏ ꯑꯩꯈꯣꯏ ꯍꯣꯔꯦꯟ ꯌꯥꯝꯅ ꯉꯟꯅ ꯂꯥꯛꯅꯕ ꯅꯨꯃꯤꯠ ꯂꯩꯔꯤꯉꯩꯗ ꯂꯥꯛꯅꯕ ꯍꯣꯠꯅꯖꯔꯒꯦ ꯑꯗꯣ ꯑꯩꯈꯣꯏꯁꯨ ꯑꯃꯨꯛ ꯌꯧꯈꯤꯅꯕ ꯇꯧꯖꯔꯒꯦ ꯑꯩꯈꯣꯏꯕꯨ ꯅꯨꯡꯁꯤꯕꯤꯌꯨ ꯃꯇꯝ ꯄꯨꯝꯅꯃꯛꯇ ꯍꯌꯦꯡ ꯇꯨꯡ ꯀꯣꯏꯅ ꯐꯥꯎꯕꯒꯤ ꯑꯣꯏꯅ ꯑꯗꯨꯝ ꯅꯨꯡꯁꯤꯅꯁꯤ ꯑꯩꯈꯣꯏ ꯑꯃꯨꯛ ꯌꯧꯖꯈ꯭ꯔꯒꯦꯀꯣ ꯐꯔꯦ ꯌꯧꯕꯤꯔꯣ ꯑꯁꯤꯔ ꯅꯤꯉꯣꯟ ꯄꯣꯛꯄ ꯅꯤꯡꯉꯝꯈꯤꯗ꯭ꯔꯦꯗ ꯆꯥꯗꯣ ꯃꯃꯥ ꯀꯔꯤꯅꯣ ꯅꯪꯕꯨ ꯉꯔꯥꯡ ꯇꯧꯔꯝꯂꯤꯕ ꯃꯑꯣꯡ ꯑꯗꯨꯒ ꯍꯧꯖꯤꯛ ꯑꯣꯏꯔꯛꯂꯤꯕ ꯐꯤꯕꯝ ꯑꯁꯤꯒ ꯌꯥꯝ ꯈꯦꯠꯅꯈ꯭ꯔꯦꯗ ꯅꯪꯕꯣ ꯃꯣꯏ ꯄꯥꯕꯣ ꯅꯤ ꯍꯦꯛ ꯇꯥꯏꯗ ꯑꯩꯗꯤꯅꯦ ꯑꯍꯤꯡ ꯑꯝꯇ ꯇꯨꯝꯗ꯭ꯔꯕꯅꯤ ꯃꯤꯠ ꯑꯁꯦ ꯃꯆꯦꯠ ꯐꯪꯕ ꯎꯏꯁꯟꯕ ꯉꯝꯗꯦꯃꯤ ꯑꯗꯨꯕꯨ ꯉꯁꯤ ꯄꯥꯎ ꯍꯦꯛ ꯍꯥꯏꯗꯣꯛꯑꯕꯗ ꯍꯦꯛ ꯇꯥꯏꯌꯦ ꯃꯣꯏ ꯄꯥꯕꯨꯡ ꯅꯪꯕꯨ ꯎꯅꯤꯡꯕꯅꯅꯦ ꯂꯩꯐꯝ ꯆꯥꯐꯝꯒ ꯈꯪꯗꯦꯃꯤ ꯑꯥꯗ ꯍꯦꯛꯇ ꯏꯁꯥꯁꯦ ꯇꯧꯐꯝ ꯈꯪꯗ꯭ꯔꯕꯅꯦꯃꯤ ꯑꯗꯩꯅꯦ ꯑꯩꯅ ꯄꯥꯠ ꯂꯥꯎꯅ ꯊꯣꯛꯂꯛꯄꯅꯦꯕ ꯑꯩꯈꯣꯏ ꯄꯥꯕꯨꯡꯗꯤ ꯀꯩꯝ ꯈꯪꯗꯕ ꯊꯣꯛꯂꯛꯄ ꯄꯥꯠ ꯂꯥꯛꯄꯒꯅꯦ ꯑꯦꯌꯥꯔꯄꯣꯔꯠ ꯍꯦꯛ ꯊꯨꯡꯕꯒꯅꯦ ꯒꯥꯔꯤ ꯊꯧꯔꯒꯅꯦ ꯑꯩ ꯊꯣꯔꯛꯏꯗ ꯑꯉꯛꯄꯅꯤ ꯇꯥꯃꯣ ꯅꯪꯁꯤ ꯊꯥꯖꯗꯦ ꯃꯤ ꯁꯨꯃꯥꯏꯅ ꯇꯧꯅꯤ ꯍꯥꯏꯕ ꯃꯪꯒ ꯆꯞ ꯃꯥꯟꯅꯔꯤꯅꯦ ꯑꯩꯗꯤ ꯁꯨꯡꯊꯥ ꯊꯥꯖꯗꯦ ꯅꯪ ꯊꯣꯛꯂꯛꯀꯅꯤ ꯍꯥꯏꯕꯒ ꯅꯨꯡꯁꯤꯗꯦꯁꯨ ꯑꯝꯇ ꯐꯥꯒꯤꯅꯦꯅꯕꯨ ꯀꯟꯅ ꯊꯤꯜꯂꯛꯏꯅꯦ ꯈꯨꯠꯁꯤꯗ ꯅꯥꯏꯉꯣ ꯍꯣꯏ ꯁꯥꯎꯔꯤ ꯃꯥꯜꯂꯦ ꯃꯤ ꯅꯨꯡꯁꯤꯗꯅ ꯐꯥꯒꯤ ꯇꯧꯔꯒ ꯅꯥꯏꯅꯦ ꯀꯟꯅ ꯊꯤꯜꯂꯛꯏꯌꯦ ꯑꯩꯅ ꯊꯤꯟꯕꯗꯤ ꯇꯞꯅ ꯊꯤꯜꯂꯒ ꯑꯩꯁꯨ ꯅꯨꯡꯁꯤꯗꯅ ꯐꯥꯒꯤ ꯇꯧꯏꯅꯤ ꯀꯩꯅꯣ ꯇꯥꯃꯣ ꯑꯗꯨꯏꯁꯨ ꯅꯥꯕꯤꯗꯦ ꯀꯥꯎꯏꯅꯦ ꯚꯥꯏ ꯇꯣꯡꯊꯤꯜꯗꯣ ꯑꯝꯇ ꯐꯣꯟ ꯇꯧꯔ ꯍꯥꯏꯕꯤꯈꯤꯗꯧꯁꯦ ꯑꯩꯈꯣꯏꯅ ꯆꯦꯜꯂꯦꯅ ꯃꯥ ꯀꯩꯝ ꯈꯪꯉꯝꯗꯧ ꯅꯠꯇꯦ ꯑꯝꯇ ꯍꯥꯏꯕꯤꯈꯤꯒꯦ ꯐꯣꯟ ꯇꯧꯔꯒ ꯌꯥꯝ ꯊꯥꯖꯗꯤꯌꯦ ꯀꯩꯅꯣ ꯍꯥꯏꯁꯤꯕꯣ ꯃꯪꯒ ꯆꯞ ꯃꯥꯟꯅꯩꯅꯦ ꯃꯥꯏꯀꯦꯜ ꯅꯨꯄꯤ ꯆꯦꯜꯂꯦ ꯒꯥꯏ ꯑꯗꯨꯁꯨ ꯂꯤꯛꯂꯥ ꯑꯉꯛꯄꯅꯤ ꯀꯩꯅꯣ ꯈꯨꯊꯨꯁꯤꯕꯨ ꯃꯣꯏꯕꯨ ꯀꯃꯥꯏꯅ ꯇꯧꯔꯤꯖꯥꯠꯅꯣ ꯃꯤꯒꯤꯗꯤ ꯀꯨꯏꯗ꯭ꯔꯤ ꯑꯃ ꯅꯨꯡꯁꯤꯅꯔꯤꯕ ꯆꯦꯟꯕꯨ ꯆꯦꯟꯈ꯭ꯔꯦ ꯑꯩꯒꯤꯅ ꯁꯣꯝꯗ ꯑꯁꯥꯇ ꯉꯥꯏꯔꯦ ꯋꯥꯈꯜꯇ ꯉꯥꯏꯔꯦ ꯃꯣꯏꯅ ꯇꯧꯔꯤꯁꯤ ꯎꯔꯒꯅꯦ ꯑꯩ ꯋꯥꯈꯜ ꯌꯥꯝ ꯅꯨꯡꯉꯥꯏꯇꯦ ꯀꯔꯤꯅꯣ ꯏꯕꯨꯡꯉꯣ ꯐꯝꯗꯨꯅ ꯑꯃꯨꯛ ꯃꯪꯗꯨꯅ ꯂꯩꯕꯗꯨꯅ ꯅꯪꯕꯨ ꯉꯁꯤ ꯊꯕꯛ ꯆꯠꯂꯣꯏꯗ꯭ꯔꯣ ꯊꯦꯡꯗ꯭ꯔꯤꯕ꯭ꯔꯣ ꯍꯧꯖꯤꯛꯄꯨ ꯏꯃꯥ ꯀꯥꯎꯏꯅꯦ ꯑꯁ ꯑꯩꯗꯤ ꯋꯥꯈꯜ ꯑꯃꯗ ꯂꯩꯔꯨꯔꯦ ꯆꯠꯀꯅꯤ ꯏꯃꯥ ꯆꯥꯛ ꯂꯣꯏꯔꯕꯣ ꯏꯃꯥꯅꯅꯦ ꯆꯥꯛꯇꯤ ꯉꯁꯥꯏꯅ ꯂꯣꯏꯔꯕꯅꯤ ꯊꯤꯗꯨꯅ ꯊꯝꯂꯕꯅꯤ ꯆꯥꯛ ꯁꯨꯡꯂꯥꯛ ꯂꯥꯛꯃꯟꯗꯕꯗꯨꯗꯅꯦ ꯀꯔꯤꯅꯣꯅ ꯈꯟꯗꯅꯅꯦ ꯍꯪꯒꯦꯅ ꯂꯥꯛꯏꯕꯅꯤ ꯂꯥꯛꯑꯣ ꯆꯥꯛ ꯆꯥꯊꯣꯛꯑꯣ ꯂꯥꯛꯑꯣ ꯊꯦꯡꯈ꯭ꯔꯅꯤ ꯂꯥꯛꯑꯣ ꯍꯣꯏ ꯏꯃꯥ ꯂꯥꯛꯑꯒꯦ ꯑꯁ ꯑꯩ ꯋꯥꯈꯜꯁꯦ ꯌꯥꯝ ꯅꯨꯡꯉꯥꯏꯇꯦꯗ ꯈꯜꯂꯨꯔꯒ ꯑꯩꯅ ꯉꯛꯏꯗꯤ ꯃꯄꯥꯅꯁꯨ ꯃꯃꯥꯅꯁꯨ ꯂꯣꯏ ꯌꯥꯔꯦ
ꯑꯗꯨꯒ ꯃꯥꯅ ꯃꯨꯛꯇꯨꯅ ꯑꯗꯨꯝ ꯂꯩꯔꯤꯁꯤ ꯁꯤꯅꯦꯕ ꯉꯛꯏꯁꯤ ꯑꯗꯨꯕꯨ ꯃꯥꯅ ꯀꯌꯥꯝ ꯀꯨꯏꯅ ꯃꯨꯛꯇꯨꯅ ꯂꯩꯕ ꯉꯝꯃꯤ ꯍꯥꯏꯕꯗꯣ ꯑꯩ ꯌꯦꯡꯒꯦ ꯃꯥ ꯌꯥꯔꯛꯇꯕ ꯉꯝꯕ꯭ꯔꯥ ꯌꯦꯡꯒꯦꯕ ꯑꯩ ꯅꯤꯡꯍꯟꯅꯕ ꯁꯨꯡꯂꯩ ꯂꯩꯔꯣꯏ ꯀꯤꯗꯅ ꯃꯥꯏ ꯂꯩꯔ ꯆꯦꯟꯒꯗꯕ ꯃꯤꯁꯨ ꯅꯠꯇꯦ ꯑꯩ ꯐꯪꯗ꯭ꯔꯤꯐꯥꯎ ꯌꯥꯗ꯭ꯔꯤꯐꯥꯎꯅ ꯑꯩꯅ ꯇꯥꯟꯅꯒꯗꯣꯏꯁꯤ ꯃꯃꯥꯒ ꯃꯄꯥꯒꯅ ꯌꯥꯔꯤ ꯀꯩꯅꯣ ꯃꯥꯅ ꯌꯥꯗꯦꯅ ꯀꯌꯥꯝ ꯀꯨꯏꯅ ꯂꯩꯕꯒꯤ ꯑꯗꯨ ꯌꯦꯡꯒꯦ ꯑꯩꯅ ꯁꯨꯝ ꯅꯨꯡꯉꯥꯏꯇꯗꯅ ꯇꯧꯕ ꯋꯥꯅꯤ ꯃꯥ ꯇꯛ ꯂꯥꯎꯅ ꯑꯩꯅ ꯐꯥꯔ ꯆꯦꯜꯂꯗꯤ ꯑꯗꯨꯝ ꯑꯩꯒꯤ ꯑꯣꯏꯗꯣꯏꯅꯤ ꯀꯩꯁꯨ ꯏꯃꯥꯒ ꯄꯥꯕꯨꯡꯒꯅ ꯍꯦꯟꯅ ꯑꯗꯨꯝ ꯍꯔꯥꯎꯗꯣꯏꯅꯤ ꯑꯗꯨꯁꯨ ꯑꯩꯅ ꯅꯨꯡꯉꯥꯏꯇꯕꯒꯤꯅꯤ ꯃꯥ ꯃꯁꯥꯅ ꯌꯥꯔꯒꯅ ꯈꯟꯕꯒꯤ ꯋꯥꯅꯤ ꯑꯗꯨꯕꯨ ꯌꯦꯡꯒꯦ ꯃꯇꯝ ꯈꯔ ꯃꯥꯅ ꯉꯝꯕ꯭ꯔꯥ ꯑꯩ ꯉꯝꯕ꯭ꯔꯥ ꯑꯗꯨ ꯌꯦꯡꯅꯕ ꯇꯥꯔꯦ ꯌꯧꯈꯤꯕꯒ ꯈꯪꯍꯧꯗꯦꯅꯦ ꯋꯥꯈꯜꯁꯦ ꯑꯃꯔꯣꯝꯗ ꯃꯪꯉ ꯂꯥꯛꯏꯉꯩꯗ ꯑꯁ ꯃꯊꯥ ꯁꯥꯏꯗ ꯈꯜꯂꯨꯔꯒ ꯀꯔꯤꯅꯣ ꯈꯪꯗꯦ ꯆꯪꯉꯒꯦ ꯋꯥꯈꯜꯁꯦ ꯅꯨꯡꯉꯥꯏꯇꯦ ꯑꯃꯨꯛꯁꯨ ꯈꯜꯂꯨꯕꯗ ꯃꯥꯏꯀꯦꯜꯅ ꯂꯤꯛꯂꯥ ꯆꯦꯜꯂꯦ ꯀꯥꯏꯅ ꯇꯥꯕꯁꯦ ꯑꯃꯨꯛꯁꯨ ꯈꯜꯂꯨꯕꯗ ꯇꯥꯃꯅꯤ ꯇꯥꯃꯅꯤ ꯇꯥꯕ꯭ꯔꯣ ꯑꯝꯇ ꯆꯪꯕꯤꯔꯛꯑꯣ ꯁꯥꯔ ꯑꯩꯕꯨ ꯀꯧꯕꯤꯕ꯭ꯔꯣ ꯑꯥꯎ ꯀꯧꯋꯦ ꯉꯔꯥꯡ ꯑꯩꯅ ꯃꯣꯏꯗ ꯐꯥꯏꯜ ꯈꯔ ꯄꯤꯔꯝꯕꯅꯦꯕ ꯑꯗꯨꯗꯣ ꯂꯣꯏꯔꯕ꯭ꯔꯥ ꯑꯝꯇ ꯌꯦꯡꯕꯤꯌꯣ ꯑꯗꯨꯒ ꯂꯣꯏꯔꯒꯗꯤ ꯑꯝꯇ ꯄꯤꯁꯟꯕꯤꯔꯛꯑꯣ ꯍꯣꯏ ꯁꯥꯔ ꯉꯔꯥꯡ ꯑꯩꯅ ꯁꯨꯔꯝꯕ ꯀꯩꯅꯣꯁꯤꯕꯨ ꯆꯨꯝꯕ꯭ꯔꯥ ꯑꯝꯇ ꯆꯦꯛꯄꯨ ꯇꯧꯒꯦ ꯉꯔꯥꯡ ꯍꯥꯊꯨ ꯍꯥꯊꯨ ꯇꯧꯈꯤꯕꯅꯦ ꯁꯤ ꯐꯥꯎꯗꯤ ꯆꯨꯝꯃꯤ ꯂꯣꯏ ꯆꯨꯝꯃꯤꯅ ꯁꯥꯔ ꯑꯃꯨꯛꯇ ꯆꯪꯖꯔꯛꯀꯦ ꯀꯩꯗꯧꯔꯒꯦ ꯇꯥꯝꯅꯦ ꯂꯣꯏꯗꯕ ꯌꯥꯎꯔꯝꯃꯕꯣ ꯃꯣꯏ ꯐꯥꯏꯜꯁꯤꯡꯗꯨꯕꯣ ꯑꯗꯨꯒꯤ ꯅꯠꯇꯦ ꯁꯥꯔ ꯁꯥꯔ ꯑꯩꯈꯣꯏ ꯅꯍꯥꯟ ꯈꯕꯔꯗ ꯍꯥꯞꯈꯤꯕ ꯑꯩꯈꯣꯏꯒꯤ ꯁ꯭ꯇꯥꯐ ꯑꯃ ꯋꯥꯠꯂꯦ ꯍꯥꯏꯕꯗꯣ ꯑꯗꯨꯒꯤ ꯅꯨꯄꯤ ꯑꯃ ꯂꯥꯛꯑꯦ ꯁꯥꯔ ꯑꯗꯨ ꯆꯪꯍꯟꯖꯔꯛꯎꯔꯥ ꯁꯥꯔ ꯍꯣꯏ ꯍꯣꯏ ꯆꯪꯍꯜꯂꯛꯑꯣ ꯑꯗꯨꯝ ꯆꯪꯕꯤꯔꯛꯑꯣ ꯌꯥꯔꯅꯤ ꯑꯩ ꯁꯥꯔꯗ ꯍꯥꯏꯖꯔꯝꯃꯕꯅꯤ ꯍꯣꯏ ꯌꯥꯝ ꯅꯨꯡꯉꯥꯏꯖꯔꯦ ꯑꯃꯨꯛꯇ ꯆꯪꯖꯔꯛꯀꯦ ꯆꯪꯕꯤꯔꯛꯑꯣ ꯐꯝꯕꯤꯌꯣ ꯁꯣꯐꯥꯗ ꯐꯝꯕꯤꯌꯣ ꯁꯤ ꯅꯨꯄꯥꯁꯤ ꯃꯁꯛ ꯈꯨꯐꯖ ꯃꯑꯣꯡ ꯌꯥꯝ ꯇꯥꯏꯌꯦ ꯐꯝꯕꯤꯌꯣ ꯁꯨꯝ ꯂꯦꯞꯇꯨꯅ ꯂꯩ ꯍꯣꯏ ꯑꯩꯈꯣꯏ ꯆꯤꯆꯦꯁꯦ ꯌꯥꯝ ꯉꯝꯃꯤ ꯃꯑꯣꯡ ꯑꯃꯅꯤ ꯅꯣꯡꯃꯇ ꯑꯩꯉꯣꯟꯗꯒ ꯈꯪꯍꯟꯗꯦ ꯑꯩꯈꯣꯏꯗꯤ ꯄꯥꯈꯠꯂꯨꯔꯕꯅꯤ ꯑꯗꯨꯒ ꯃꯥꯅ ꯆꯦꯟꯗꯅꯒ ꯂꯩꯔꯝꯃꯤ ꯑꯣꯟꯊꯣꯛꯄꯅꯤ ꯆꯤꯆꯦ ꯍꯥꯏꯁꯤ ꯅꯣꯡꯃꯇ ꯈꯪꯍꯟꯕ ꯅꯠꯇꯦꯀꯣ ꯀꯌꯥꯗꯒꯤꯅꯣ ꯏꯃꯥ ꯆꯪꯉꯛꯑꯣ ꯀꯔꯤꯅꯣ ꯂꯦꯞꯇꯅ ꯑꯃꯨꯛ ꯂꯩꯔꯤꯗꯨꯕꯨ ꯐꯝꯃꯨ ꯇꯣꯗꯨꯗ ꯑꯩꯈꯣꯏ ꯆꯤꯆꯦꯁꯤ ꯌꯥꯝ ꯉꯛꯇ꯭ꯔꯦ ꯏꯃꯥꯁꯨ ꯉꯛꯂꯤꯕꯅꯤꯅꯦꯍꯦ ꯅꯪꯒꯤ ꯅꯆꯦꯅ ꯑꯁꯨꯝꯅꯒ ꯇꯧꯔꯝꯒꯅꯤ ꯍꯥꯏꯕꯁꯦ ꯏꯃꯥꯗꯤ ꯉꯔꯥꯡ ꯀꯔꯤꯁꯨ ꯈꯜꯂꯨꯕ ꯅꯠꯇꯦꯅꯦ ꯄꯥꯈꯠꯇꯅꯅꯦ ꯂꯩꯔꯝꯂꯤꯕꯅꯤ ꯑꯣꯟꯅ ꯇꯩꯅꯕ ꯋꯥꯈꯜꯗ ꯑꯁꯨꯝꯅ ꯇꯧꯔꯝꯒꯅꯤꯗꯤ ꯏꯃꯥꯗꯤ ꯈꯪꯕ ꯅꯠꯇꯦꯗꯣ ꯅꯆꯦꯅꯗꯤ ꯀꯔꯤꯃꯠꯇ ꯀꯣꯏꯕ ꯂꯥꯡꯕ ꯍꯥꯏꯕꯗꯣ ꯈꯪꯗ꯭ꯔꯕꯅꯤꯅ ꯊꯥꯖꯗꯕ ꯏꯃꯥꯗꯤ ꯑꯗꯨꯅꯦ ꯏꯃꯥ ꯑꯩꯁꯨ ꯉꯛꯂꯤꯅꯦ ꯑꯩꯈꯣꯏ ꯆꯤꯆꯦꯁꯦ ꯅꯣꯡꯃꯇ ꯑꯩꯉꯣꯟꯗꯁꯨ ꯋꯥꯔꯤ ꯑꯃꯇ ꯁꯥꯕ ꯅꯠꯇꯦ ꯑꯗꯩ ꯏꯃꯥ ꯐꯣꯟ ꯋꯥꯔꯤ ꯁꯥꯟꯅꯕꯁꯨ ꯑꯩꯉꯣꯟꯗ ꯑꯝꯇ ꯈꯪꯍꯟꯗꯦ ꯑꯩ ꯉꯛꯏꯅꯦ ꯏꯃꯥ ꯁꯨꯃꯥꯏꯅꯒ ꯇꯧꯔꯝꯒꯅꯤ ꯍꯥꯏꯕꯁꯦ ꯊꯥꯖꯗ꯭ꯔꯤꯅꯦꯕ ꯑꯗꯣ ꯏꯃꯥ ꯑꯩꯒꯤ ꯊꯕꯛꯇꯣ ꯑꯗꯨꯁꯨ ꯇ꯭ꯔꯦꯅꯤꯡ ꯍꯧꯔꯅꯦꯅ ꯍꯥꯏꯔꯦ ꯑꯗꯨ ꯃꯣꯏ ꯍꯥꯟꯅ ꯄꯩꯁꯥ ꯂꯨꯄꯥ ꯂꯥꯛ 1 ꯊꯤꯌꯣꯅ ꯍꯥꯏꯌꯦ ꯏꯃꯥ ꯑꯗꯨ ꯀꯃꯥꯏꯅ ꯇꯧꯗꯣꯏꯅꯣ ꯑꯩ ꯃꯊꯥ ꯁꯥ ꯂꯩꯔꯝꯃꯤꯅꯦ ꯏꯃꯥꯗ ꯍꯥꯏꯒꯦ ꯇꯧꯕꯁꯨ ꯉꯔꯥꯡꯁꯨ ꯑꯩꯈꯣꯏ ꯆꯤꯆꯦ ꯍꯜꯂꯛꯇꯕꯒꯤ ꯃꯔꯥꯡ ꯇꯧꯅꯗꯅ ꯄꯥꯈꯠꯅ ꯂꯩꯕꯗꯨꯗ ꯍꯥꯏꯕꯗꯣ ꯉꯝꯗꯗꯨꯅ ꯍꯥꯏꯗ꯭ꯔꯦ ꯑꯗꯨ ꯀꯃꯥꯏꯅ ꯇꯧꯗꯣꯏꯅꯣ ꯏꯃꯥ ꯄꯩꯁꯥꯗꯣ ꯀꯥꯏꯗ ꯄꯤꯗꯣꯏꯅꯣ ꯑꯩꯈꯣꯏꯕꯨ ꯑꯩꯕꯨ ꯑꯗꯨꯝ ꯇꯣꯛꯑꯗꯔ ꯇꯧꯔꯤꯁꯤꯕꯨ ꯏꯕꯦꯝꯃ ꯂꯨꯄꯥ ꯂꯥꯛ 1 ꯍꯥꯏꯕ ꯌꯥꯝꯈ꯭ꯔꯦꯗ ꯑꯩꯈꯣꯏꯗꯤ ꯀꯗꯥꯏꯗꯒꯤ ꯊꯤꯒꯅꯤ ꯇꯧꯔꯤꯁꯤꯗꯤ ꯑꯁ ꯃꯊꯥ ꯁꯥꯕꯗ ꯃꯊꯥ ꯁꯥꯕ ꯍꯥꯞꯄꯦ ꯍꯥꯏꯗꯨꯅꯤ ꯇꯧꯔꯤꯁꯦ ꯏꯃꯥ ꯑꯩꯈꯣꯏꯕꯨ ꯀꯗꯥꯏꯗꯒꯤꯅꯣ ꯍꯧꯖꯤꯛ ꯊꯤꯔꯨꯒꯗꯧꯔꯤꯁꯤꯕꯨ ꯏꯃꯥ ꯅꯆꯥꯅ ꯄꯥꯝꯖꯔꯤꯁꯤꯗ ꯐꯪꯖꯔꯦꯅ ꯉꯝꯃꯦꯅ ꯍꯔꯥꯎꯗꯨꯅ ꯇꯧꯖꯔꯦ ꯑꯗꯨꯒ ꯑꯃꯨꯛ ꯑꯗꯨ ꯄꯨꯊꯣꯛꯅꯕ ꯉꯝꯗꯗꯅ ꯇꯣꯛꯄ ꯇꯥꯔꯕ ꯏꯃꯥ ꯏꯆꯥꯒꯤ ꯃꯃꯥꯡꯗ ꯑꯩꯈꯣꯏꯅ ꯅꯨꯡꯉꯥꯏꯇꯕ ꯂꯩꯇ꯭ꯔꯤꯕ ꯇꯧꯔꯤꯕꯁꯤꯡꯁꯦ ꯎꯠꯂꯨꯔꯕꯗꯤ ꯋꯥꯈꯜ ꯑꯃꯨꯛ ꯍꯟꯊꯈꯤꯅꯤ ꯑꯗꯨꯅ ꯃꯉꯣꯟꯗ ꯎꯠꯂꯔꯣꯏꯒꯦ ꯀꯔꯤꯒꯤꯅೋ ꯏꯆꯥꯅ ꯑꯗꯨꯛ ꯋꯥꯈꯜ ꯍꯟꯊꯔꯤꯕꯗꯨꯕꯨ ꯏꯃꯥ ꯑꯩꯈꯣꯏ ꯂꯩꯔꯤꯕꯁꯤꯗꯤ ꯅꯪ ꯄꯥꯕꯨꯡꯒ ꯏꯃꯥꯒꯅꯅꯦ ꯏꯆꯥꯒꯤ ꯅꯤꯡꯕ ꯊꯨꯡꯍꯟꯒꯅꯤ ꯏꯃꯥ ꯑꯩꯈꯣꯏꯅ ꯉꯝꯅꯕ ꯍꯣꯠꯅꯅꯤ ꯀꯔꯤꯁꯨ ꯈꯜꯂꯨꯅꯨꯀꯣ ꯏꯃꯥ ꯑꯁꯦꯡꯕꯩꯔꯣ ꯍꯣꯏꯅꯦ ꯏꯃꯥ ꯑꯩꯈꯣꯏꯅ ꯉꯝꯅꯕ ꯍꯣꯠꯅꯒꯅꯤ ꯀꯔꯤꯒꯤꯅꯣ ꯏꯆꯥꯅ ꯋꯥꯔꯤꯕꯗꯨꯕꯨ ꯀꯔꯤ ꯅꯨꯃꯤꯠꯇꯅꯣ ꯀꯌꯥꯝ ꯋꯥꯠꯂꯤꯕꯅꯣ ꯏꯃꯥ ꯌꯥꯝ ꯍꯔꯥꯎꯋꯦ ꯑꯗꯨꯗꯤ ꯑꯗꯨ ꯏꯃꯥ ꯃꯇꯝꯕꯨꯗꯤ ꯈꯔ ꯋꯥꯠꯂꯤꯌꯦ ꯁꯨꯝ ꯍꯥꯟꯅ ꯍꯥꯏꯍꯧꯔꯤꯅꯦ ꯍꯌꯦꯡ ꯂꯥꯡꯖꯟꯅꯕꯅ ꯄꯩꯁꯥꯗꯣ ꯌꯥꯝꯕꯅꯤꯅ ꯐꯔꯦ ꯅꯪꯒꯤ ꯅꯊꯧꯗꯣ ꯇꯧꯖꯔꯣ ꯀꯔꯤꯁꯨ ꯅꯨꯡꯉꯥꯏꯇꯕ ꯈꯜꯂꯨꯔꯅꯨ ꯏꯃꯥ ꯑꯩꯈꯣꯏꯅꯅꯦ ꯉꯝꯅꯕ ꯍꯣꯠꯅꯅꯤ ꯅꯆꯦꯗꯨꯁꯨ ꯍꯣꯔꯦꯟ ꯈꯔ ꯉꯟꯅ ꯊꯤꯜꯂꯛꯎꯅꯅꯦ ꯅꯪ ꯄꯥꯕꯨꯡꯅ ꯍꯥꯏꯈ꯭ꯔꯕꯅꯤ ꯍꯣꯔꯦꯟꯗꯤꯅꯦ ꯃꯤ ꯃꯌꯥꯝ ꯂꯥꯛꯀꯗꯧꯔꯤꯕꯅꯤꯅꯦ ꯀꯔꯤꯅꯣ ꯏꯃꯨꯡꯁꯦ ꯈꯤꯇ ꯂꯣꯏꯁꯜꯂꯨꯈꯤꯒꯦ ꯀꯣ ꯏꯃꯥ ꯑꯗꯨꯗꯤ ꯅꯆꯥꯁꯨ ꯀꯩꯅꯣ ꯈꯔ ꯂꯣꯏꯁꯟꯕꯗꯣ ꯌꯥꯎꯒꯦ ꯍꯣꯏ ꯂꯥꯛꯑꯣ ꯏꯆꯥ ꯅꯨꯄꯤꯗꯗꯤ ꯑꯩꯅ ꯄꯩꯁꯥ ꯄꯤꯕ ꯉꯝꯒꯅꯤꯅ ꯀꯟꯅ ꯍꯥꯏꯗꯣꯛꯂꯨꯔꯤ ꯃꯥꯒꯤ ꯋꯥꯈꯜ ꯍꯟꯊꯈꯤꯅꯤ ꯈꯟꯗꯨꯅ ꯑꯗꯨꯕꯨ ꯀꯗꯥꯏꯗꯒꯤꯅꯣ ꯍꯧꯖꯤक ꯑꯩꯅ ꯂꯨꯄꯥ ꯂꯥꯛ 1 ꯑꯩꯈꯣꯏꯅ ꯂꯥꯡꯒꯗꯧꯔꯤꯕꯁꯤꯕꯨ ꯑꯩ ꯃꯊꯥ ꯁꯥꯔꯦ ꯇꯧꯔꯤꯁꯦ ꯃꯣꯏ ꯄꯥꯕꯨꯡꯗ ꯈꯪꯍꯜꯂꯨꯔꯣ ꯀꯔꯤꯅꯣ ꯑꯣꯏꯒꯗꯕ ꯐꯤꯕꯝꯗꯨꯕꯨ ꯈꯪꯍꯟꯗ꯭ꯔꯦ ꯑꯩꯅ ꯀꯔꯤꯅꯣ ꯇꯧꯗꯣꯏꯁꯤꯕꯨ
ꯇꯧꯔꯤꯁꯤ ꯀꯔꯤꯅꯣ ꯈꯪꯗꯦꯗ ꯉꯁꯤꯗꯤ ꯋꯥꯏꯍꯦ ꯇꯁꯦꯡꯅ ꯂꯣꯏꯁꯤꯟꯗꯕ ꯊꯕꯛ ꯈꯔ ꯂꯣꯏꯁꯤꯟꯅꯕ ꯍꯣꯠꯅꯕ ꯃꯌꯥꯝꯗꯣ ꯍꯣꯠꯅꯕꯗꯗꯤ ꯋꯥꯔꯦ ꯑꯩꯕꯨ ꯂꯤꯛꯂꯥ ꯆꯦꯟꯈꯤꯕꯒꯤ ꯍꯪꯕꯁꯤꯕꯨ ꯉꯁꯤ ꯆꯠꯂꯨꯕꯅ ꯐꯗꯧꯔꯤꯕ ꯇꯧꯔꯤꯁꯤ ꯐꯤꯔꯣꯟꯒ ꯑꯝꯇ ꯍꯣꯡꯗꯣꯛꯑ ꯈꯜꯂꯒꯦꯗ ꯋꯥꯈꯜꯁꯦ ꯑꯗꯨꯅ ꯐꯗꯣꯏꯕ ꯀꯩꯅꯣ ꯋꯥꯔꯦ ꯐꯤꯔꯣꯟ ꯃꯃꯥ ꯅꯆꯥꯅꯨꯄꯥ ꯍꯜꯂꯛꯈ꯭ꯔꯕ꯭ꯔꯣ ꯍꯜꯂꯛꯈ꯭ꯔꯦ ꯃꯣꯏ ꯄꯥꯕꯨꯡ ꯍꯧꯖꯤꯛꯇ ꯆꯪꯈ꯭ꯔꯤꯕꯅꯤ 이마 따로이담네 거의 마는 이마 ꯆꯥ ꯒ꯭ꯂꯥꯁ ꯑꯝꯇ ꯄꯤꯕꯤꯌꯣ ꯁ꯭ꯋꯥꯔꯦꯗ ꯉꯁꯤꯃꯛꯇꯤ ꯆꯠꯂꯔꯣꯏꯒꯦ ꯃꯔꯥꯡ ꯇꯧꯅꯔꯝꯒꯅꯤ ꯃꯣꯏꯁꯨ ꯉꯁꯤ ꯊꯤꯜꯂꯛꯇꯣꯏ ꯑꯣꯏꯔꯝꯒꯅꯤꯕ ꯍꯣꯔꯦꯟ ꯍꯌꯦꯡ ꯑꯣꯏꯅ ꯍꯪꯉꯒꯦ ꯉꯁꯤꯗꯤ ꯋꯥꯔꯦ ꯑꯩꯁꯨ ꯄꯣꯊꯥꯔꯒꯦ ꯃꯃꯥ ꯅꯆꯥ ꯅꯨꯄꯥ ꯅꯠꯇ꯭ꯔꯣ ꯂꯥꯎꯔꯤꯕꯁꯤꯕꯨ ꯀꯩꯗꯧꯕ ꯌꯥꯎꯔꯕꯅꯣ ꯑꯃꯨꯛꯇ ꯍꯪꯕꯤꯔꯨꯗꯅ ꯆꯪꯉꯒ ꯑꯦ ꯑꯩꯗꯤ ꯇꯥꯕꯨ ꯇꯥꯗꯦꯅꯦ ꯅꯣꯏ ꯄꯥꯕꯨꯡꯗꯤ ꯅꯥꯕꯨ ꯌꯥꯝ ꯁꯤꯡꯉꯤꯅꯦ ꯑꯩꯈꯣꯏ ꯑꯝꯇ ꯍꯪꯂꯨꯈꯤꯒꯦ ꯀꯩꯅꯣ ꯑꯩꯈꯣꯏ ꯃꯥꯁꯦ ꯀꯥꯏ ꯆꯠꯈ꯭ꯔꯖꯥꯠꯅꯣ ꯁꯨꯛ ꯈꯨꯝꯃꯛꯇꯦꯃꯤ ꯑꯩꯅ ꯀꯧꯔꯤ ꯃꯌꯥꯝꯁꯤꯕꯨ ꯂꯥꯛꯇꯤ ꯂꯥꯛꯑꯦ ꯏꯃꯥ ꯀꯔꯤꯅꯣ ꯑꯩ ꯉꯁꯥꯏ ꯀꯧꯔꯤ ꯃꯌꯥꯝꯗꯨꯕꯨ ꯑꯝꯇ ꯇꯥꯗꯕ꯭ꯔꯣ ꯑꯣ ꯏꯃꯥꯗꯤ ꯇꯥꯍꯧꯗ꯭ꯔꯦ ꯅꯪ ꯄꯥꯕꯨꯡꯅꯅꯦ ꯅꯪꯅ ꯀꯧꯕ ꯃꯥꯜꯂꯦ ꯍꯥꯏꯗꯅꯅꯦ ꯏꯃꯥꯗ ꯍꯥꯏꯔꯛꯄ ꯑꯗꯨꯗꯒꯤ ꯆꯪꯉꯛꯂꯤꯕꯅꯦ ꯅꯄꯥꯒ ꯋꯥꯔꯤ ꯑꯃ ꯁꯥꯟꯅꯔꯤꯉꯩꯗ ꯇꯥꯍꯧꯗ꯭ꯔꯦ ꯀꯩꯗꯧꯔꯒꯦ ꯏꯆꯥꯅ ꯀꯧꯔꯤꯕꯣ ꯏꯃꯥꯕꯨ 이마 와보다 로이래봐 짜라 상공나 그놈다 짜바 야바 암따가 비비오바 이헤 이마는 샘두는 담았네 넌기 상곰 샘비두는 담았네 짜뽀부디 짜바 야바디 하우드레 도 이마 샘비라기 부토라기고 한번 먹고 이러 ꯇꯣꯝꯊꯤꯜꯅ ꯊꯕꯛ ꯃꯐꯝꯗꯒꯤ ꯉꯟꯅ ꯍꯜꯂꯛꯇꯨꯅ ꯂꯤꯛꯂꯥ ꯆꯦꯟꯕꯒꯤ ꯄꯥꯎ ꯍꯪꯅꯕꯒꯤꯗꯃꯛꯇ ꯂꯥꯏꯖ ꯑꯩꯈꯣꯏꯒꯤ ꯌꯨꯝꯗ ꯑꯩ ꯆꯠꯂꯝꯃꯤ ꯉꯁꯤꯗꯤ ꯈꯔ ꯉꯟꯅꯁꯨ ꯍꯜꯂꯛꯏꯅꯦ ꯄꯥꯕꯨꯡ ꯈꯣꯏ ꯏꯃꯥ ꯈꯣꯏꯗ ꯑꯝꯇ ꯂꯤꯛꯂꯥ ꯆꯦꯟꯕꯒꯤꯗꯣ ꯍꯪꯕꯗꯣ ꯉꯁꯤ ꯆꯠꯄꯤꯔꯨꯔꯒꯦ ꯍꯧꯖꯤꯛ ꯆꯠꯂꯨꯔꯒꯦ ꯉꯔꯥꯡꯒꯤ ꯅꯨꯄꯥ ꯃꯌꯨꯝꯒꯤ ꯃꯤꯁꯤꯡ ꯑꯗꯨꯗꯤ ꯌꯥꯝ ꯐꯅꯗꯤ ꯎꯔꯤ ꯌꯥꯝ ꯆꯝꯕꯁꯨ ꯃꯥꯜꯂꯤ ꯃꯄꯥꯗꯣ ꯑꯗꯨꯕꯨ ꯈꯪꯗꯦ ꯇꯨꯡ ꯀꯣꯟꯅꯒꯤꯗꯤ ꯍꯧꯖꯤꯛꯀꯤ ꯑꯣꯏꯅꯗꯤ ꯌꯥꯝꯅ ꯐꯅ ꯎꯔꯤ ꯀꯩꯗꯧꯔꯒꯦ ꯅꯪꯅ ꯑꯃꯨꯛ ꯑꯗꯨꯗ ꯂꯦꯞꯇꯨꯅ ꯂꯩꯔꯤꯕꯗꯨꯕꯨ ꯆꯪꯉꯛꯑꯣ ꯂꯥꯛꯑꯣꯗꯅ ꯐꯝꯅꯨ ꯂꯥꯛꯑꯣ ꯃꯣꯏ ꯄꯥꯕꯨꯡ ꯋꯥꯐꯝ ꯑꯁꯤꯕꯨ ꯀꯔꯝꯅ ꯍꯧꯗꯣꯛꯀꯗꯕꯅꯣ ꯈꯪꯗ꯭ꯔꯦ ꯑꯩꯕꯨ ꯃꯊꯥ ꯁꯥꯗꯨꯅ ꯂꯩꯔꯦ ꯀꯔꯤ ꯋꯥꯐꯝ ꯍꯥꯏꯔꯣ ꯂꯦꯞꯄꯒ ꯂꯩꯔꯤꯗꯣ ꯀꯔꯤꯒꯤꯅꯣ ꯐꯝꯂꯨ ꯂꯥꯛꯑꯣꯗꯅ ꯀꯩꯗꯧꯕ ꯌꯥꯎꯔꯒꯦ ꯍꯧꯖꯤꯛꯄꯨ ꯑꯩꯈꯣꯏꯕꯨ ꯀꯗꯥꯏꯗꯒꯤꯅꯣ ꯂꯨꯄꯥ ꯂꯥꯛ ꯑꯃ ꯂꯥꯡꯒꯗꯧꯔꯤꯕꯁꯤꯕꯨ ꯃꯣꯏ ꯄꯥꯕꯨꯡ ꯏꯆꯥꯅꯨꯄꯤ ꯂꯥꯏꯖꯒꯤ ꯊꯕꯛꯇꯣ ꯑꯗꯨꯒꯤ ꯂꯨꯄꯥ ꯂꯥꯛ ꯑꯃ ꯍꯥꯟꯅ ꯗꯤꯄꯣꯖꯤꯠ ꯇꯧ ꯍꯥꯏꯔꯛꯑꯦ ꯍꯥꯏꯌꯦ ꯀꯗꯥꯏꯗꯒꯤꯅꯣ ꯑꯩꯈꯣꯏꯅ ꯄꯤꯒꯗꯕꯁꯤꯕꯨ ꯏꯆꯥꯗꯗꯤ ꯑꯩꯅ ꯄꯤꯅꯤ ꯍꯥꯏꯗꯅ ꯍꯥꯏꯗꯣꯛꯊꯣꯛꯈ꯭ꯔꯦ ꯀꯗꯥꯏꯗꯒꯤꯅꯣ ꯑꯩꯈꯣꯏꯅ ꯂꯧꯔꯨꯒꯗꯕꯁꯤꯕꯨ ꯌꯥꯝꯈ꯭ꯔꯦꯗ ꯀꯔꯤꯅꯣ ꯃꯃꯥ ꯂꯨꯄꯥ ꯂꯥꯛ ꯑꯃ ꯍꯥꯏꯕꯁꯤꯕꯨ ꯀꯔꯤꯅꯣꯅꯦ ꯑꯩꯈꯣꯏꯗꯤ ꯀꯗꯥꯏꯗꯒꯤ ꯊꯤꯔꯨꯒꯗꯧꯔꯤꯕ ꯃꯊꯥ ꯁꯥꯔꯦꯗ ꯇꯧꯔꯤꯁꯦ ꯂꯣꯏꯕ ꯅꯥꯏꯗꯦꯅꯦ ꯇꯧꯔꯤꯁꯦꯕ ꯑꯩꯕꯨ ꯑꯃꯔꯣꯝꯗ ꯏꯀꯥꯏꯗꯤ ꯏꯀꯥꯏ ꯂꯤꯛꯂꯥ ꯆꯦꯟꯕꯒꯤ ꯍꯪꯕ ꯂꯥꯛꯏꯅꯦ ꯑꯗꯨꯕꯨ ꯂꯤꯛꯂꯥ ꯈꯣꯏ ꯃꯣꯏꯒꯤ ꯈꯟꯗꯅ ꯏꯃꯥꯒ ꯄꯥꯕꯨꯡꯒꯒꯤ ꯈꯜꯂꯒ ꯂꯥꯛꯏꯕ ꯍꯥꯏꯗꯨꯅꯤ ꯆꯪꯂꯒꯦꯗ ꯇꯧꯔꯦ ꯇꯣ ꯃꯣꯏ ꯍꯧꯅꯕꯤ ꯃꯣꯏꯗꯤ ꯃꯤꯕꯨ ꯂꯩꯇꯕꯅꯦ ꯃꯄꯥꯟꯗ ꯄꯥꯕꯨꯡ ꯏꯃꯥ ꯅꯆꯥ ꯂꯥꯛꯆꯔꯤꯌꯦ ꯀꯩꯅꯣ ꯑꯝꯇ ꯂꯩꯇꯦ ꯖꯥꯠꯂꯣ ꯇꯥꯗ꯭ꯔꯤꯁꯤꯕꯨ ꯄꯥꯕꯨꯡ ꯍꯣ ꯏꯃꯥ ꯍꯥꯏ ꯏꯆꯥ ꯇꯣꯝꯊꯤꯜꯒꯤ ꯈꯣꯟ ꯃꯥꯜꯂꯤ 이봉아 톰틸 ꯆꯪꯉꯛꯑꯣ ꯑꯦ ꯀꯩꯗꯧꯕ ꯌꯥꯎꯔꯒꯦ ꯄꯥꯕꯨꯡ ꯏꯃꯥ ꯊꯋꯥꯏ ꯅꯨꯡꯉꯥꯏꯇꯕꯒꯤ ꯃꯃꯤ ꯑꯃ ꯂꯣꯏ ꯇꯥꯔ ꯂꯩꯅꯔꯝꯃꯤꯗꯨꯕꯨ ꯀꯩꯅꯣ ꯃꯪꯉ ꯂꯩꯅꯔꯝꯃꯤꯗꯣ ꯀꯩꯗꯧꯕ ꯌꯥꯎꯔꯒꯦ ꯐꯝꯂꯣꯗꯅ ꯅꯪꯕꯨ ꯑꯃꯨꯛ ꯂꯦꯞꯇꯨꯅ ꯂꯩꯔꯦ ꯅꯃꯥꯒ ꯄꯥꯕꯨꯡꯒꯁꯦ ꯃꯊꯥ ꯁꯥꯗꯨꯅ ꯂꯩꯔꯝꯂꯤꯃꯤ ꯊꯣꯛꯄ ꯊꯕꯛ ꯑꯃ ꯇꯧꯗꯨꯅꯅꯦ ꯒ꯭ꯌꯥꯟ ꯃꯝꯗꯨꯅ ꯂꯩꯔꯝꯂꯤꯕꯅꯤ ꯄꯥꯕꯨꯡ ꯏꯃꯥ ꯀꯩꯗꯧꯕ ꯌꯥꯎꯔꯒꯦ ꯅꯆꯥꯗꯁꯨ ꯈꯪꯍꯜꯂꯨ ꯑꯩꯗꯤ ꯂꯤꯛꯂꯥ ꯆꯦꯜꯂꯦ ꯈꯣꯠꯂꯦꯅ ꯄꯥꯎ ꯇꯥꯕꯗ ꯍꯪꯒꯦꯅ ꯂꯥꯛꯏꯅꯤ ꯅꯨꯡꯉꯥꯏꯇꯦꯃꯤ ꯎꯕꯗ ꯀꯔꯤꯅꯣ ꯄꯥꯕꯨꯡꯒ ꯏꯃꯥꯒꯅ ꯁꯨꯃꯥꯏꯅ ꯇꯧ ꯂꯩꯔꯝꯃꯤꯁꯤꯕꯨ ꯈꯪꯍꯜꯂꯨ ꯅꯆꯥꯗꯁꯨ ꯍꯥꯏꯌꯣ ꯀꯩꯗꯧꯕ ꯌꯥꯎꯔꯒꯦ ꯅꯆꯟꯅꯨꯄꯤ ꯂꯥꯏꯖꯗꯣ ꯃꯥꯅ ꯄꯥꯝꯖꯕ ꯊꯕꯛꯇꯣ ꯌꯥꯎꯔꯛꯑꯦꯅ ꯍꯔꯥꯎꯖꯗꯨꯅ ꯂꯩꯔꯤꯉꯩꯗ ꯃꯈꯣꯏ ꯇ꯭ꯔꯦꯅꯤꯡ ꯍꯧꯔꯅꯦꯅ ꯍꯥꯏꯔꯛꯑꯦ ꯑꯗꯣ ꯂꯨꯄꯥ ꯂꯥꯛ ꯑꯃ ꯗꯤꯄꯣꯖꯤꯠ ꯇꯧꯑꯣꯅ ꯍꯥꯏꯔꯛꯑꯦ ꯑꯗꯣ ꯅꯪ ꯄꯥꯕꯨꯡꯒ ꯏꯃꯥꯒꯗꯤ ꯒ꯭ꯌꯥꯟ ꯃꯝꯗꯨꯅ ꯐꯝꯗꯨꯅ ꯂꯩꯔꯝꯂꯤꯕ ꯑꯁꯤꯅꯤ ꯇꯧꯐꯝ ꯈꯪꯗꯗꯨꯅ ꯑꯦ ꯑꯗꯨꯒꯤꯗꯃꯛꯇ ꯑꯣꯏꯔꯦ ꯏꯃꯥꯒ ꯄꯥꯕꯨꯡꯒꯅ ꯉꯁꯥꯏꯗꯒꯤ ꯃꯪꯗꯅꯒ ꯇꯧ ꯂꯩꯅꯔꯝꯃꯤꯁꯤꯗꯤ ꯆꯠꯂꯣꯗ ꯏꯃꯥ ꯄꯥꯕꯨꯡ ꯀꯔꯤꯅꯣ ꯅꯆꯥ ꯂꯩꯁꯤꯗꯤ ꯅꯆꯥꯅ ꯄꯤꯔ ꯂꯣꯏꯔꯦ ꯀꯩꯅꯣ ꯍꯧꯖꯤꯛꯄꯨꯗꯤ ꯄꯩꯁꯥ ꯌꯥꯎꯔꯛꯇꯦꯕ ꯏꯃꯥ ꯑꯗꯣ ꯑꯩ ꯑꯃꯨꯛ ꯌꯨꯝꯗ ꯍꯜꯂꯨꯔꯒ ꯊꯤꯜꯂꯛꯑꯒꯦ ꯀꯔꯤꯒꯤꯅꯣ ꯑꯗꯨꯒꯤꯗꯃꯛꯇꯕꯨ ꯅꯆꯥ ꯂꯩꯔꯤꯁꯤꯗꯤ ꯅꯆꯥꯅ ꯑꯗꯨꯝ ꯍꯥꯏꯔꯤꯗꯨꯕꯨ ꯏꯃꯥꯒ ꯄꯥꯕꯨꯡꯒꯗ ꯑꯗꯨꯝ ꯐꯔꯛ ꯇꯥꯕ ꯀꯩꯗꯧꯕ ꯂꯩꯔꯁꯨ ꯑꯗꯨꯝ ꯍꯥꯏꯔꯛꯑꯣ ꯏꯃꯥ ꯃꯇꯦꯡ ꯄꯥꯡꯖꯒꯦ ꯅꯆꯥꯅ ꯑꯗꯣ ꯍꯥꯏꯔꯛꯇ꯭ꯔꯤ ꯊꯑꯣꯏꯅ ꯃꯊꯥ ꯁꯥ ꯂꯩꯅꯔꯝꯃꯤ ꯅꯆꯥ ꯂꯩꯁꯤꯗꯤ ꯑꯗꯨꯒꯤꯗꯃꯛꯇꯕꯨ ꯆꯠꯂꯣ ꯑꯝꯇ ꯇꯣꯛꯑꯣ ꯑꯗꯨꯃꯥꯏꯅꯒ ꯇꯧ ꯂꯩ ꯅꯨꯡꯉꯥꯏꯇꯦ ꯌꯦꯡꯕꯗ ꯄꯥꯕꯨꯡ ꯏꯃꯥ ꯃꯣꯏ ꯄꯥꯕꯨꯡ ꯇꯣꯝꯊꯤꯜꯁꯦ ꯏꯁꯣꯔꯅ ꯑꯩꯈꯣꯏꯒꯤꯗꯃꯛꯇ ꯊꯥꯕꯤꯔꯛꯄꯅꯤ ꯀꯣꯛ ꯑꯁꯤ ꯌꯦꯡꯉꯨ ꯃꯩ ꯍꯧꯗꯨꯅ ꯃꯊꯥ ꯁꯥꯗꯨꯅ ꯉꯥꯎꯗꯨꯅ ꯂꯩꯔꯝꯕꯗꯨ ꯃꯥ ꯂꯥꯛꯇꯨꯅ ꯄꯨꯡꯀꯣꯛ ꯀꯣꯛꯍꯟꯕꯤꯔꯦ ꯌꯦꯡꯉꯣ ꯂꯥꯏꯖꯥ ꯇꯥꯕ꯭ꯔꯣ ꯇꯣꯝꯊꯤꯜ ꯂꯥꯛꯂꯤ ꯆꯥ ꯑꯝꯇ ꯄꯨꯊꯣꯔꯛꯎꯅꯦꯍꯦ ꯃꯥꯅꯦ ꯃꯥꯃꯥ ꯏꯁꯣꯔꯅ ꯑꯩꯈꯣꯏꯒꯤꯗꯃꯛꯇ ꯊꯥꯔꯛꯄꯅꯤ ꯏꯆꯥ ꯇꯣꯝꯊꯤꯜꯁꯦ
Chabu thabak mafamdagi halaklibaro. Pabong ga imhagana nungsidana pangay haibire. Pabo ayumdaga halamdrida. Adum thabak mafamdagi halakbaga adum pabong kharamda adum laisini. Sige pa siya, amuk lai, yam sauningeba. Kaino khangde, koi maga pabong ga sisu man uru lai khrabani. Pabu la di loe. Salo na mu tawre engo. Sid londre mu aibu mu saudre be masina. Kaino khangde koi maga pabong ga si aina pamde yaningde harbudi moino ni hinjelle. Tan mam yawe sai tawoi ba. Bungo ngata phama mo ko, ima ngata sang nokhige. Hoi ma. Ado pabo, kachu khalurno ko, paisa do ai hujik adum yumda chaluraga thilage. Adugi damakta matha amu saron. Ai hana khangbo di yaw ka dawa. Adu su khangdamnina. Ai koiroida patlauna amu thilake. Chana honabiriba mayam ase. Tawbiriba mayam ase khalubada ipadi. Karama matamda ichagi laman ipa khoina singma ngamgadabano khangdre. Tawrise. Ipa koisu ikaire ichagi mangda. Pabong adumaya khanbiradi yaroida karino. Sidi angam mateng pangmani. Aina pabong khoigi mateng khara yamasu natab khara pangmasida adumaina khalladi pabong na cha hengde sunglak laroi. Saunu ibungo karino nangbu. Adum naga tawba yaba nate. Ipa khoina haibadi ichana pangbiriba tawbiriba mayam ase ipa khoi ikaire haibani. Karigino ichana adu kanna mu gwarauribadubu. Hairaroi ipa khoi hairaroi ko. Karino nangbu imana cha amta semla u haidana lawkhribadu tadra bro. Bungo tum thela inang babung gisu ima gisu cha sema ona. Ima, tadana ni cha lon bakana honarisi. Loidurabani, loidabini puthoroktridi ma. Oh fare ima di cha londrabra karino tumina lai khridina khandana changlai ibani. Loisalo puthoro. Cha se, asane puthokpa yarabani. Sakta se nungsi mandabagini aina, hojipau puthokdana leirisi.